ꯃꯗꯨꯒꯤ ꯃꯊꯧꯅꯥ, ꯃꯗꯨꯒꯤ ꯁ꯭ꯄꯤꯔꯤꯠꯇꯣ ꯑꯩꯈꯣꯏ ꯄꯨꯝꯅꯃꯛꯇ ꯆꯦꯟꯕ ꯑꯣꯏꯁꯅꯨ ꯍꯥꯏꯕꯗꯨꯒꯤ ꯑꯄꯤꯜꯅꯤ ꯑꯩꯈꯣꯏꯅ ꯇꯧꯖꯔꯤꯕꯁꯤ꯫ ꯑꯗꯨꯅ ꯑꯩꯈꯣꯏ ꯉꯁꯤꯗꯤ ꯁꯤꯒꯨꯝꯕ ꯅꯤꯡꯈꯥ ꯇꯝꯃꯕ ꯚꯥꯔꯠꯀꯤ ꯅꯥꯒꯔꯤꯛ ꯑꯃ ꯑꯣꯏꯔꯦ꯫ ꯃꯅꯤꯄꯨꯔꯁꯤꯁꯨ ꯄꯥꯔꯠ ꯑꯣꯐ ꯅꯤꯡꯈꯥ ꯇꯝꯃꯕ ꯏꯟꯗꯤꯌꯥꯒꯤ ꯁꯔꯨꯛ ꯑꯃ ꯑꯣꯏꯔꯦ꯫ ꯑꯗꯨ ꯃꯅꯤꯄꯨꯔꯁꯤꯗ ꯑꯩꯈꯣꯏ ꯈꯨꯗꯤꯡꯃꯛꯁꯦ ꯍꯧꯖꯤꯛ ꯅꯤꯡꯈꯥ ꯇꯝꯃꯤꯕ꯭ꯔꯥ ꯇꯝꯗꯕ꯭ꯔꯥ, ꯁꯪꯕꯤꯙꯥꯟꯅ ꯄꯤꯕ ꯃꯗꯨꯒꯨꯝꯕ ꯄ꯭ꯔꯣꯕꯤꯖꯟ ꯃꯌꯥꯝꯗꯣ ꯑꯩꯈꯣꯏ ꯁꯤꯗꯩꯗ ꯊꯕꯛ ꯑꯣꯏꯅ ꯄꯥꯡꯊꯣꯛꯄ ꯉꯝꯃꯤꯕ꯭ꯔꯥ ꯉꯝꯗꯕ꯭ꯔꯥ ꯍꯥꯏꯕꯗꯨꯗꯤ ꯃꯅꯤꯄꯨꯔꯒꯤ ꯄ꯭ꯔꯖꯥꯁꯤꯡꯅ ꯑꯗꯨꯝ ꯗꯤꯁꯥꯏꯠ ꯇꯧꯁꯅꯨ, ꯇꯧꯔꯤꯕ꯭ꯔꯥ ꯇꯧꯗꯕ꯭ꯔꯥ ꯍꯥꯏꯕꯁꯦ꯫ ꯑꯗꯨꯒꯨꯝꯕ ꯑꯩꯈꯣꯏꯒꯤ ꯃꯔꯤꯡꯖꯦꯜ ꯃꯊꯧꯅꯥ ꯂꯩꯔꯕ ꯃꯃꯥ ꯂꯩꯕꯥꯛꯀꯤꯗꯃꯛꯇꯗ ꯀꯠꯊꯣꯛꯄꯗ ꯍꯥꯂꯦꯡꯕ ꯂꯩꯈꯤꯗ꯭ꯔꯕ, ꯃꯁꯤꯡ ꯊꯤꯉꯝꯗ꯭ꯔꯕ, ꯑꯩꯈꯣꯏꯅ ꯈꯪꯍꯧꯗꯕ ꯀꯌꯥꯁꯤꯡ ꯑꯗꯣ ꯑꯗꯨꯒꯤ ꯃꯐꯝꯗꯅꯤ꯫ ꯉꯁꯤ ꯑꯁꯤ 13 ꯑꯥꯒꯁ 2026 ꯑꯁꯤ 135ꯔꯛ ꯁꯨꯕ ꯄꯦꯇ꯭ꯔꯤꯌꯣꯠꯁ ꯗꯦꯒꯤ ꯑꯣꯕꯖꯥꯔꯕꯦꯁꯟꯗꯨꯅꯤ꯫ ꯑꯩꯈꯣꯏꯅ ꯉꯁꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯤꯟꯕꯤ ꯂꯥꯡꯕꯤꯗꯨꯅ, ꯑꯣꯔꯒꯅꯥꯏꯖ ꯇꯧꯕꯤꯗꯨꯅ ꯑꯩꯈꯣꯏ ꯄꯥꯡꯊꯣꯛꯆꯔꯤꯕꯁꯤ, ꯃꯁꯤꯒꯤ ꯅꯨꯡꯒꯤ ꯑꯣꯏꯕ ꯃꯗꯨꯒꯤ ꯃꯌꯥꯝꯅ ꯍꯦꯟꯅ ꯈꯪꯕꯤꯔꯦ꯫ ꯉꯁꯤꯒꯤ ꯅꯨꯃꯤꯠ ꯑꯁꯤꯗꯩꯗ ꯕ꯭ꯔꯤꯇꯤꯁꯀꯤ ꯂꯣꯏꯂꯝ ꯁꯥꯁꯟ ꯍꯥꯏꯕ ꯇꯥꯔꯦ, ꯃꯗꯨꯅ ꯃꯅꯤꯄꯨꯔꯁꯤ ꯃꯇꯝ ꯁꯥꯡꯅ ꯆꯍꯤ 2000 ꯍꯦꯟꯅ ꯀꯅꯥꯒꯤꯁꯨ ꯃꯤꯈꯥ ꯄꯣꯟꯗꯅ ꯁꯣꯚꯔꯦꯟ ꯀꯤꯡꯗꯝ, ꯅꯤꯡꯊꯧꯅ ꯁꯥꯁꯟ ꯇꯧꯕ ꯑꯗꯨꯒꯨꯝꯕ ꯂꯩꯄꯥꯛ ꯑꯃ ꯑꯣꯏꯔꯝꯕꯗꯨ, ꯃꯗꯨꯒꯤ ꯅꯨꯃꯤꯠ ꯑꯗꯨ ꯂꯣꯏꯈꯤꯕ ꯅꯨꯃꯤꯠ ꯁꯤꯃꯛꯇꯅꯤ ꯑꯩꯈꯣꯏ ꯍꯧꯖꯤꯛ ꯃꯌꯥꯝꯅ ꯃꯄꯥꯟ ꯀꯥꯡꯖꯩꯕꯨꯡ, ꯑꯗꯨ ꯃꯇꯝꯗꯨꯅ ꯑꯍꯜ ꯂꯃꯟꯁꯤꯡꯅ ꯐꯩꯗꯥꯕꯨꯡ ꯍꯥꯏꯅ ꯈꯪꯅꯕ ꯁꯍꯤꯗ ꯃꯤꯅꯔꯁꯤ ꯃꯐꯝꯁꯤꯗꯅꯤ꯫ ꯃꯅꯤꯄꯨꯔꯒꯤ ꯃꯊꯧꯅꯥ ꯂꯩꯔꯕ ꯀꯩꯗꯧꯅꯨꯡꯗ ꯕ꯭ꯔꯤꯇꯤꯁꯇ ꯑꯣꯔ ꯑꯃꯗ ꯑꯃꯗ ꯑꯣꯏꯔꯁꯨ ꯃꯃꯥ ꯂꯩꯕꯥꯛꯀꯤꯗꯃꯛꯇꯗ ꯃꯀꯣꯛ ꯅꯣꯟꯈꯤꯗꯕ ꯍꯥꯏꯕ ꯇꯥꯔꯦ, ꯁꯔꯦꯟꯗꯔ ꯇꯧꯈꯤꯗꯕ ꯑꯗꯨꯒꯨꯝꯕ ꯃꯊꯧꯅꯥ ꯂꯩꯔꯕ ꯕꯤꯔ ꯇꯤꯀꯦꯟꯗ꯭ꯔꯖꯤꯠ, ꯊꯪꯒꯥꯜ ꯖꯦꯅꯔꯦꯜꯕꯨ ꯃꯌꯥꯝ, ꯄꯕ꯭ꯂꯤꯛ ꯃꯌꯥꯝ ꯃꯃꯥꯡꯗ ꯕ꯭ꯔꯤꯇꯤꯁꯅ ꯁꯤꯗ ꯄꯨꯊꯣꯛꯑꯒ ꯐꯥꯔꯁꯤ ꯇꯧꯗꯨꯅ ꯍꯥꯠꯈꯤꯕ ꯅꯨꯃꯤꯠ ꯑꯗꯨꯅꯤ꯫ ꯑꯗꯨꯒꯨꯝꯕ ꯅꯨꯃꯤꯠ ꯑꯗꯨꯅꯤ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯣꯔꯒꯅꯥꯏꯖ ꯇꯧꯗꯨꯅ ꯑꯗꯨꯒꯨꯝꯕ ꯃꯊꯧꯅꯥ ꯂꯩꯔꯕ ꯑꯊꯧꯕꯁꯤꯡꯗꯨꯒꯤ ꯃꯐꯝꯗ ꯃꯈꯣꯏꯒꯤ ꯁ꯭ꯄꯤꯔꯤꯠ ꯑꯗꯨꯒ ꯃꯈꯣꯏꯒꯤ ꯃꯊꯧꯅꯥ, ꯃꯈꯣꯏꯅ ꯃꯃꯥ ꯂꯩꯕꯥꯛ ꯃꯖꯥꯇꯤꯒꯤꯗꯃꯛꯇꯗ ꯀꯅꯥꯗꯁꯨ ꯀꯣꯛ ꯅꯣꯟꯈꯤꯗꯕ, ꯁꯔꯦꯟꯗꯔ ꯇꯧꯈꯤꯗꯕꯗꯣ, ꯃꯗꯨꯅꯤ ꯑꯩꯈꯣꯏꯅ ꯉꯁꯤ ꯑꯩꯈꯣꯏꯅ ꯃꯗꯨꯒꯤ 135ꯔꯛ ꯁꯨꯕ ꯑꯣꯕꯖꯔꯚꯦꯟꯁ ꯐꯪꯁꯟꯗꯨꯅꯤ ꯑꯩꯈꯣꯏ ꯇꯧꯖꯔꯤꯕꯁꯦ꯫ ꯑꯗꯨꯅ ꯉꯁꯤꯒꯤ ꯐꯪꯁꯟꯁꯤꯒ ꯃꯔꯤ ꯂꯩꯅꯅ ꯃꯅꯤꯄꯨꯔꯗ ꯂꯩꯔꯤꯕ, ꯃꯔꯨꯑꯣꯏꯅ ꯃꯅꯤꯄꯨꯔꯗ ꯂꯩꯃꯤꯟꯅꯔꯤꯕ ꯑꯩꯈꯣꯏ ꯏꯆꯤꯟ ꯏꯅꯥꯎ, ꯆꯤꯡꯗ ꯂꯩꯕ ꯏꯆꯤꯟ ꯏꯅꯥꯎ, ꯑꯩꯈꯣꯏ ꯃꯅꯤꯄꯨꯔꯤ ꯉꯥꯛꯇꯅꯤ, ꯇꯝꯄꯥꯛꯇ ꯂꯩꯕ ꯑꯩꯈꯣꯏ ꯅꯤꯡꯁꯤꯡꯕ ꯊꯣꯛꯇ꯭ꯔꯕ ꯃꯇꯝꯗꯒꯤ ꯑꯩꯈꯣꯏ ꯂꯩꯃꯤꯟꯅꯔꯛꯑꯕ ꯑꯗꯨꯒꯨꯝꯕ ꯏꯆꯤꯟ ꯏꯅꯥꯎ ꯈꯛꯇꯅꯤ꯫ ꯑꯗꯨꯅ ꯁꯤꯒꯨꯝꯕ ꯃꯃꯥ ꯂꯩꯕꯥꯛ ꯃꯖꯥꯇꯤꯒꯤꯗꯃꯛꯇꯗ, ꯃꯅꯤꯄꯨꯔꯒꯤ ꯅꯤꯡꯈꯥ ꯇꯝꯕ ꯉꯥꯛꯅꯅꯕꯒꯤꯗꯃꯛꯇꯗ ꯀꯩꯗꯧꯅꯨꯡꯗꯁꯨ ꯃꯈꯣꯏ ꯑꯗꯨꯒꯨꯝꯕ ꯃꯊꯧꯅꯥ ꯂꯩꯔꯕ, ꯄ꯭ꯔꯤꯊꯤꯕꯤꯗ ꯅꯨꯃꯤꯠ ꯇꯥꯕ ꯂꯩꯇꯦ ꯍꯥꯏꯔꯤꯕ ꯑꯗꯨꯒꯨꯝꯕ ꯕ꯭ꯔꯤꯇꯤꯁꯀꯤ ꯊꯧꯅꯥ, ꯃꯈꯣꯏꯒꯤ ꯃꯥꯏꯠ, ꯃꯈꯣꯏꯒꯤ ꯁꯛꯇꯤꯗꯣ ꯈꯪꯅ ꯈꯪꯅ ꯑꯩꯈꯣꯏ ꯃꯥꯏꯊꯤꯔꯅꯦꯅ ꯈꯪꯉꯝꯍꯧꯗ, ꯅꯈꯣꯏꯗ ꯏꯃꯥ ꯂꯩꯕꯥꯛ ꯏꯖꯥꯇꯤꯒꯤꯗꯃꯛꯇꯗꯤ ꯑꯩꯈꯣꯏ ꯅꯈꯣꯏꯗ ꯉꯛ ꯅꯣꯟꯗꯨꯅ ꯅꯈꯣꯏꯗ ꯁꯔꯦꯟꯗꯔ ꯇꯧꯔꯣꯏ ꯍꯥꯏꯗꯨꯅ ꯃꯃꯥ ꯂꯩꯕꯥꯛꯀꯤꯗꯃꯛꯇꯗ ꯃꯊ꯭ꯋꯥꯏ ꯐꯥꯎꯕ ꯕꯂꯤꯗꯥꯟ ꯇꯧꯗꯨꯅ ꯀꯠꯈꯤꯕ ꯑꯗꯨꯒꯨꯝꯕ ꯑꯊꯧꯕꯁꯤꯡꯗꯣ, ꯃꯗꯨꯒꯤ ꯃꯐꯝꯗꯅꯤ ꯑꯩꯈꯣꯏꯅ ꯉꯁꯤ ꯏꯀꯥꯏ ꯈꯨꯝꯅꯕ ꯎꯠꯆꯔꯤꯕ, ꯂꯩꯖꯕ ꯍꯩ ꯃꯅꯥ ꯑꯃꯇ ꯑꯣꯏꯔꯁꯨ, ꯂꯩ ꯃꯅꯥ ꯑꯃꯇ ꯑꯣꯏꯔꯁꯨ, ꯃꯣꯏꯒꯤ ꯄꯣꯔꯇ꯭ꯔꯦꯠꯇ ꯅꯣꯏꯅ ꯈꯜꯂꯝꯕ, ꯅꯈꯣꯏꯅ ꯈꯟꯖꯔꯝꯕ ꯊꯧꯅꯥꯗꯣ ꯑꯩꯈꯣꯏ ꯇꯨꯡꯗ ꯍꯧꯔꯛꯏꯕ ꯖꯦꯅꯦꯔꯦꯁꯟꯁꯤꯗ ꯃꯅꯤꯄꯨꯔꯗ ꯂꯩꯔꯤꯕ ꯑꯩꯈꯣꯏ ꯈꯨꯗꯤꯡꯃꯛꯇ ꯃꯗꯨꯒꯤ ꯃꯊꯧꯅꯥ, ꯃꯗꯨꯒꯤ ꯁ꯭ꯄꯤꯔꯤꯠꯇꯣ ꯑꯩꯈꯣꯏ ꯄꯨꯝꯅꯃꯛꯇ ꯆꯦꯟꯕ ꯑꯣꯏꯁꯅꯨ ꯍꯥꯏꯕꯗꯨꯒꯤ ꯑꯄꯤꯜꯅꯤ ꯑꯩꯈꯣꯏꯅ ꯇꯧꯖꯔꯤꯕꯁꯤ꯫ ꯑꯗꯨꯅ ꯑꯩꯈꯣꯏ ꯉꯁꯤꯗꯤ ꯁꯤꯒꯨꯝꯕ ꯅꯤꯡꯈꯥ ꯇꯝꯃꯕ ꯚꯥꯔꯠꯀꯤ ꯅꯥꯒꯔꯤꯛ ꯑꯃ ꯑꯣꯏꯔꯦ꯫ ꯃꯅꯤꯄꯨꯔꯁꯤꯁꯨ ꯄꯥꯔꯠ ꯑꯣꯐ ꯅꯤꯡꯈꯥ ꯇꯝꯃꯕ ꯏꯟꯗꯤꯌꯥꯒꯤ ꯁꯔꯨꯛ ꯑꯃ ꯑꯣꯏꯔꯦ꯫ ꯑꯗꯨ ꯃꯅꯤꯄꯨꯔꯁꯤꯗ ꯑꯩꯈꯣꯏ ꯈꯨꯗꯤꯡꯃꯛꯁꯦ ꯍꯧꯖꯤꯛ ꯅꯤꯡꯈꯥ ꯇꯝꯃꯤꯕ꯭ꯔꯥ ꯇꯝꯗꯕ꯭ꯔꯥ, ꯁꯪꯕꯤꯙꯥꯟꯅ ꯄꯤꯕ ꯃꯗꯨꯒꯨꯝꯕ ꯄ꯭ꯔꯣꯕꯤꯖꯟ ꯃꯌꯥꯝꯗꯣ ꯑꯩꯈꯣꯏ ꯁꯤꯗꯩꯗ ꯊꯕꯛ ꯑꯣꯏꯅ ꯄꯥꯡꯊꯣꯛꯄ ꯉꯝꯃꯤꯕ꯭ꯔꯥ ꯉꯝꯗꯕ꯭ꯔꯥ ꯍꯥꯏꯕꯗꯨꯗꯤ ꯃꯅꯤꯄꯨꯔꯒꯤ ꯄ꯭ꯔꯖꯥꯁꯤꯡꯅ ꯑꯗꯨꯝ ꯗꯤꯁꯥꯏꯠ ꯇꯧꯁꯅꯨ, ꯇꯧꯔꯤꯕ꯭ꯔꯥ ꯇꯧꯗꯕ꯭ꯔꯥ ꯍꯥꯏꯕꯁꯦ꯫ ꯑꯗꯨꯒꯨꯝꯕ ꯑꯩꯈꯣꯏꯒꯤ ꯃꯔꯤꯡꯖꯦꯜ ꯃꯊꯧꯅꯥ ꯂꯩꯔꯕ ꯃꯃꯥ ꯂꯩꯕꯥꯛꯀꯤꯗꯃꯛꯇꯗ ꯀꯠꯊꯣꯛꯄꯗ ꯍꯥꯂꯦꯡꯕ ꯂꯩꯈꯤꯗ꯭ꯔꯕ, ꯃꯁꯤꯡ ꯊꯤꯉꯝꯗ꯭ꯔꯕ, ꯑꯩꯈꯣꯏꯅ ꯈꯪꯍꯧꯗꯕ ꯀꯌꯥꯁꯤꯡ ꯑꯗꯣ, ꯑꯗꯨꯒꯤ ꯃꯐꯝꯗꯅꯤ ꯑꯩꯈꯣꯏꯅ ꯉꯁꯤ ꯍꯩ ꯂꯩ ꯀꯠꯇꯅ ꯑꯩꯈꯣꯏꯅ ꯃꯈꯣꯏꯗ ꯉꯛ ꯅꯣꯟꯗꯨꯅ ꯃꯈꯣꯏꯗ ꯏꯀꯥꯏ ꯈꯨꯝꯅꯕ ꯎꯠꯆꯔꯤꯕꯁꯦ꯫ ꯑꯩꯅ ꯑꯄꯤꯜ ꯇꯧꯖꯔꯤ ꯑꯗꯨꯗꯤ ꯑꯩꯈꯣꯏ ꯀꯣꯡꯒ꯭ꯔꯦꯁ ꯀꯔꯃꯤ ꯈꯨꯗꯤꯡꯃꯛ, ꯀꯣꯡꯒ꯭ꯔꯦꯁꯇꯗ ꯅꯠꯇꯅ ꯃꯅꯤꯄꯨꯔꯗ ꯂꯩꯔꯤꯕ ꯑꯩꯈꯣꯏ ꯈꯨꯗꯤꯡꯃꯛꯁꯦ ꯀꯔꯤꯒꯨꯝꯕ ꯃꯇꯝꯗ ꯀꯅꯥꯗꯁꯨ ꯑꯩꯈꯣꯏ ꯀꯣꯛ ꯅꯣꯟꯈꯤꯗꯕ ꯑꯗꯨꯒꯨꯝꯕ ꯑꯩꯈꯣꯏ ꯖꯥꯇꯤꯅꯤ꯫ ꯑꯗꯨꯅ ꯑꯩꯈꯣꯏ ꯀꯅꯥꯗꯁꯨ ꯑꯩꯈꯣꯏ ꯍꯧꯖꯤꯛꯁꯨ ꯑꯩꯈꯣꯏ ꯃꯈꯣꯏꯗ ꯁꯔꯦꯟꯗꯔ ꯇꯧꯅꯤꯡꯉꯥꯏ ꯂꯩꯇꯦ꯫ Let it be any party, any government ꯂꯩꯁꯅꯨ, ꯑꯩꯈꯣꯏꯗ ꯄꯤꯔꯤꯕ ꯁꯪꯕꯤꯙꯥꯟꯅ ꯄꯤꯔꯤꯕ ꯀꯣꯟꯁꯇꯤꯇ꯭ꯌꯨꯁꯅꯦꯜ ꯔꯥꯏꯠꯁꯦ ꯑꯩꯈꯣꯏ ꯃꯁꯤꯅ ꯐꯖꯅ ꯊꯕꯛ ꯑꯣꯏꯅ ꯑꯣꯟꯊꯣꯛꯄ, ꯄ꯭ꯔꯦꯛꯇꯤꯁ ꯇꯧꯅꯅꯕ ꯑꯩꯈꯣꯏ ꯍꯣꯠꯅꯕꯗ ꯑꯩꯈꯣꯏꯒꯤ ꯂꯩꯈꯤꯗ꯭ꯔꯕ ꯍꯤꯔꯣꯁꯤꯡꯗꯣ ꯃꯣꯏꯅ ꯄꯤꯔꯝꯕ ꯃꯊꯧꯅꯥꯗꯣ ꯑꯩꯈꯣꯏ ꯃꯇꯝ ꯄꯨꯝꯅꯃꯛꯇ ꯅꯤꯡꯁꯤꯡꯗꯨꯅ ꯑꯩꯈꯣꯏ ꯀꯅꯥꯗꯁꯨ ꯀꯣꯛ ꯅꯣꯜꯂꯣꯏꯁꯤ ꯍꯥꯏꯕ ꯑꯄꯤꯜꯗꯨꯅꯤ ꯑꯩꯈꯣꯏꯅ, ꯃꯗꯨꯗꯤ ꯍꯣꯏ, ꯑꯩꯈꯣꯏ ꯃꯇꯝ ꯆꯥꯕ ꯇꯥꯟꯖꯥꯁꯨ ꯂꯥꯛꯀꯅꯤ꯫ ꯑꯗꯨꯒ ꯀꯩꯅꯣ ꯈꯨꯗꯤꯡ, ꯑꯦꯅꯤ ꯋꯦ, ꯑꯃ ꯑꯣꯏꯔꯣ, ꯑꯃ ꯑꯣꯏꯔꯣ, ꯁꯤꯕ ꯁꯦꯅꯥ ꯑꯣꯏꯔꯣ, ꯑꯦꯅꯤ ꯄꯥꯔꯇꯤ, ꯕꯦꯁꯤꯁ ꯌꯥꯎꯗꯅ, ꯃꯦꯇꯔꯤꯌꯦꯜ ꯌꯥꯎꯗꯅ ꯄꯉꯥꯡ ꯉꯥꯡꯕꯗꯨꯗꯤ, ꯃꯗꯨꯒ ꯑꯣꯟꯁꯤꯟꯅꯔꯒ ꯑꯋꯥꯏ ꯑꯈꯨꯝ ꯇꯧꯕꯗꯤ ꯄ꯭ꯔꯖꯥꯁꯤꯡꯅ ꯑꯉꯥꯎꯕꯅꯦꯅ ꯍꯥꯏꯅ ꯂꯧꯔꯣꯏꯗ꯭ꯔꯥ? ꯑꯉꯥꯎꯕꯗꯨꯒ ꯃꯥꯟꯅꯔꯗꯤ ꯑꯩꯈꯣꯏꯁꯨ ꯑꯉꯥꯎꯕꯒ ꯆꯞ ꯃꯥꯟꯅꯩꯅ ꯂꯧꯔꯣꯏꯗ꯭ꯔꯥ? ꯑꯗꯣ who is Mister Tombi? Everybody knows. ꯈꯪꯉꯕꯅꯦꯕ ꯀꯅꯥꯅꯣ ꯍꯥꯏꯕꯁꯦ꯫ ꯑꯗꯣ ꯑꯗꯨꯒꯨꯝꯕꯗꯨꯒ ꯕꯦꯁꯤꯁ ꯌꯥꯎꯗꯅ, ꯋꯤꯗꯥꯎꯠ ꯑꯦꯅꯤ ꯃꯦꯇꯔꯤꯌꯦꯜ ꯌꯥꯎꯗꯅ ꯉꯥꯡꯕ ꯃꯤꯗꯨꯒ ꯑꯣꯟꯁꯤꯟꯅꯔꯒ, ꯑꯗꯣ ꯃꯥꯒꯁꯨ ꯑꯩꯈꯣꯏ ꯁꯤꯗꯁꯨ, ꯑꯩꯈꯣꯏ ꯄꯥꯔꯇꯤꯗꯁꯨ ꯂꯩꯌꯦ, ꯃꯥꯒ ꯃꯥꯟꯅꯕ ꯌꯥꯕ ꯃꯌꯥꯝ ꯂꯩ꯫ ꯑꯗꯨ ꯃꯇꯥꯡ ꯆꯥꯕ ꯃꯇꯝꯗ ꯑꯗꯨꯝ ꯊꯥꯗꯣꯛꯑꯒ ꯑꯗꯨꯝ ꯑꯋꯥꯏ ꯑꯈꯨꯝ ꯇꯧꯅꯍꯟꯒꯦꯅ ꯑꯩ ꯑꯗꯨꯃꯥꯏꯅ ꯊꯝ